ꯑꯍꯥꯟꯕꯃꯛꯇꯗ 795-132 ꯁꯦꯡꯃꯥꯏꯖꯤꯟ ꯃꯅꯤꯡ ꯂꯩꯀꯥꯏꯗꯒꯤ ꯑꯣꯏ ꯃꯤꯇꯩꯅ A to Z ꯃꯅꯤꯄꯨꯔ ꯆꯦꯅꯦꯜꯒꯤ ꯃꯥꯏꯀꯩꯗꯒꯤ ꯏꯀꯣꯡꯅꯅ ꯈꯨꯔꯨꯝꯖꯔꯤ꯫ ꯀꯅꯥꯒꯨꯝꯕ ꯃꯤꯑꯣꯏ ꯑꯃꯈꯛꯅ ꯌꯥꯝꯅ ꯁꯪꯈꯣꯟꯅ ꯐꯖꯕ ꯋꯥꯍꯩ ꯄꯔꯦꯡ ꯑꯃꯈꯛ ꯑꯁꯨꯝꯅ ꯍꯥꯏꯕꯤꯔꯝꯃꯤ꯫ ꯅꯍꯥꯛꯅ ꯀꯅꯥꯒꯨꯝꯕ ꯃꯤꯑꯣꯏ ꯑꯃꯒꯤ ꯃꯇꯦꯡ ꯄꯥꯡꯈ꯭ꯔꯕꯗꯤ ꯅꯍꯥꯛꯅ ꯋꯥꯔꯕ ꯁꯤꯔꯕ ꯇꯥꯟꯖꯥ ꯑꯗꯨꯗ ꯅꯍꯥꯛꯅ ꯃꯇꯦꯡ ꯄꯥꯡꯈ꯭ꯔꯤꯕ ꯃꯤꯑꯣꯏ ꯑꯗꯨꯅ ꯅꯍꯥꯛꯀꯤꯗꯃꯛ ꯄꯥꯝꯕꯣꯝ ꯇꯤꯡꯗꯨꯅ ꯂꯦꯞꯂꯦ ꯍꯥꯏꯕꯁꯤ ꯈꯛ ꯀꯥꯎꯒꯅꯨ꯫ ꯋꯥꯍꯩ ꯄꯔꯦꯡ ꯑꯁꯤꯒ ꯂꯣꯏꯅꯅ ꯃꯌꯥꯝꯒꯤ ꯃꯐꯝꯗ ꯌꯥꯝꯅ ꯏꯟꯇꯔꯦꯁꯇꯤꯡ ꯑꯣꯏꯕ ꯋꯥꯔꯤ ꯃꯆꯥ ꯑꯃꯈꯛ ꯈꯨꯗꯣꯜ ꯇꯝꯖꯒꯦ, ꯇꯥꯃꯤꯟꯅꯁꯤ꯫ ꯌꯥꯝꯅ ꯊꯥꯞꯄ ꯈꯨꯡꯒꯪ ꯑꯃꯗ ꯌꯥꯝꯅ ꯂꯥꯏꯔꯕ ꯏꯃꯨꯡ ꯑꯃꯒꯤ ꯌꯥꯝꯅ ꯄꯤꯛꯂꯤꯕ ꯃꯆꯥꯅꯨꯄꯥ ꯑꯃꯁꯨꯡ ꯂꯩꯅꯥ ꯂꯥꯏꯑꯣꯡ ꯈꯪꯗꯅ ꯐꯃꯨꯡꯗꯒꯤ ꯍꯧꯒꯠꯄ ꯉꯝꯗ꯭ꯔꯤꯕꯤ ꯑꯁꯣꯟꯕꯤ ꯃꯃꯥ ꯑꯃꯒ ꯂꯩꯔꯝꯃꯤ꯫ ꯃꯆꯥꯅꯤꯄꯥ ꯑꯗꯣ ꯌꯥꯝꯅ ꯂꯥꯏꯔꯕ ꯏꯃꯨꯡꯗ ꯄꯣꯛꯆꯔꯕꯁꯨ ꯕꯨꯙꯤ ꯂꯧꯁꯤꯡ ꯂꯩꯕ, ꯃꯍꯩ ꯃꯁꯤꯡꯗ ꯁꯪꯈꯣꯟꯕ ꯑꯃꯗꯤ ꯃꯍꯥꯛꯀꯤ ꯃꯊꯧ ꯐꯖꯅ ꯇꯧꯕ ꯑꯉꯥꯡ ꯑꯃ ꯍꯥꯏꯕꯗꯨ ꯑꯣꯏꯔꯝꯃꯤ꯫ ꯃꯃꯥꯒꯤ ꯃꯇꯦꯡ ꯄꯥꯡꯕ ꯑꯃꯗꯤ ꯏꯃꯨꯡ ꯃꯅꯨꯡꯒꯤ ꯊꯕꯛ ꯏꯟꯈꯥꯡ ꯂꯣꯏꯁꯤꯟꯕ, ꯑꯐꯪ ꯑꯐꯪꯕ ꯊꯕꯛꯁꯤꯡ ꯁꯨꯕꯅ ꯃꯍꯥꯛꯀꯤ ꯑꯃꯠꯇ ꯉꯥꯏꯔꯕ ꯃꯊꯧ ꯑꯣꯏꯔꯝꯃꯤ꯫ ꯑꯗꯨꯕꯨ ꯃꯍꯥꯛꯅ ꯐꯅ ꯀꯟꯅ ꯍꯣꯠꯅꯗꯨꯅꯁꯨ ꯃꯃꯥꯒꯤ ꯑꯅꯥꯕꯒꯤ ꯍꯤꯗꯥꯛ ꯂꯩꯅꯕꯒꯤꯗꯃꯛ ꯃꯍꯥꯛ ꯆꯔꯥ ꯃꯄꯨꯡ ꯐꯥꯅ ꯆꯥꯕ ꯐꯪꯂꯝꯗꯦ ꯑꯃꯁꯨꯡ ꯑꯋꯥꯕꯒꯤ ꯑꯋꯥꯕ ꯉꯥꯛꯇꯅ ꯃꯍꯥꯛꯀꯤ ꯄꯣꯠꯂꯣꯏ ꯑꯣꯏꯔꯝꯃꯤ꯫ ꯅꯤꯄꯥꯃꯆꯥ ꯑꯗꯣ ꯅꯨꯃꯤꯠ ꯈꯨꯗꯤꯡꯒꯤ ꯃꯍꯥꯛꯅ ꯈꯕꯔ ꯌꯦꯡꯕ ꯆꯠꯄꯒꯨꯝ ꯅꯨꯃꯤꯠ ꯑꯗꯨꯁꯨ ꯃꯍꯥꯛꯅ ꯈꯕꯔ ꯌꯦꯟꯕ ꯂꯥꯛꯂꯝꯃꯤ ꯑꯃꯁꯨꯡ ꯃꯍꯥꯛ ꯈꯕꯔ ꯃꯊꯪ ꯌꯦꯜꯂꯕ ꯃꯇꯨꯡꯗ ꯃꯍꯥꯛ ꯅꯨꯃꯤꯗꯥꯡꯒꯤ ꯆꯥꯛ ꯆꯔꯥ ꯆꯥꯗꯕꯅ ꯃꯔꯝ ꯑꯣꯏꯗꯨꯅ ꯃꯁꯥ ꯄꯨꯝꯕ ꯁꯣꯛꯊꯔꯝꯃꯤ ꯑꯃꯁꯨꯡ ꯃꯍꯥꯛ ꯀꯔꯤꯒꯨꯝꯕ ꯈꯔ ꯆꯥꯗ꯭ꯔꯕꯗꯤ ꯃꯍꯥꯛ ꯁꯣꯏꯗꯅ ꯁꯤꯕ ꯇꯥꯔꯦ ꯈꯟꯗꯨꯅ ꯃꯅꯥꯛ ꯅꯛꯄ ꯏꯃꯨꯡ ꯑꯃꯗ ꯆꯪꯁꯤꯜꯂꯝꯃꯤ꯫ ꯏꯃꯨꯡ ꯑꯗꯨꯒꯤ ꯃꯤꯁꯤꯡ ꯑꯗꯨ ꯇꯥꯅꯕ ꯃꯍꯥꯛꯅ ꯍꯧꯅ ꯀꯧꯔꯝꯃꯤ ꯑꯗꯨꯕꯨ ꯀꯅꯥ ꯑꯃꯠꯇ ꯇꯥꯕ ꯀꯧꯔꯛꯄ ꯂꯩꯔꯝꯗꯦ꯫ ꯃꯍꯥꯛꯀꯤ ꯁꯣꯟꯊꯔꯕ ꯍꯛꯆꯥꯡꯗꯨꯅ ꯍꯧꯅ ꯀꯧꯖꯔꯤꯕꯅꯤ ꯈꯜꯂꯤꯕ ꯑꯗꯨ ꯀꯅꯥꯃꯠꯇ ꯇꯥꯕꯤꯔꯝꯗꯦ ꯑꯃꯁꯨꯡ ꯃꯍꯥꯛꯅ ꯌꯨꯝꯂꯣꯝꯗ ꯆꯪꯂꯛꯑꯒ ꯊꯣꯡꯖꯤꯟ ꯃꯄꯥꯟꯗ ꯆꯦꯞꯊꯗꯨꯅ ꯌꯦꯡꯂꯝꯃꯤ ꯑꯃꯁꯨꯡ ꯃꯤ ꯂꯩꯕ꯭ꯔꯥ ꯍꯥꯏꯗꯨꯅ ꯌꯦꯡꯕ ꯃꯇꯝꯗ ꯅꯨꯄꯤ ꯃꯆꯥ ꯑꯃꯈꯛ ꯏꯃꯨꯡꯗꯨꯗ ꯇꯤꯚꯤ ꯌꯦꯡꯗꯨꯅ ꯂꯩꯔꯝꯂꯤ ꯑꯃꯁꯨꯡ ꯃꯍꯥꯛꯅ ꯍꯥꯏꯈꯤ, "ꯏꯁꯤꯡ ꯒꯤꯂꯥꯁ ꯑꯃꯇ ꯄꯤꯕꯤꯌꯨ, ꯑꯔꯥꯝ ꯈꯧꯔꯥꯡꯕꯅ ꯂꯣꯏꯔꯦ" ꯍꯥꯏꯗꯨꯅ꯫ ꯅꯨꯄꯤ ꯃꯆꯥ ꯑꯗꯨꯅ ꯅꯨꯄꯥ ꯃꯆꯥ ꯑꯗꯨꯒꯤ ꯃꯇꯧ ꯎꯕꯗ ꯃꯍꯥꯛꯅ ꯈꯜꯂꯝꯃꯤ, ꯑꯉꯥꯡ ꯃꯆꯥ ꯑꯁꯤ ꯌꯥꯝꯅ ꯃꯕꯨꯛ ꯂꯥꯝꯂꯕ ꯃꯤꯑꯣꯏ ꯑꯃꯒꯨꯝ ꯎꯔꯦ ꯍꯥꯏꯗꯨꯅ ꯃꯍꯥꯛꯅ ꯊꯛꯀꯗꯧꯕ ꯁꯪꯒꯣꯝ ꯒꯤꯂꯥꯁ ꯑꯗꯨ ꯄꯥꯏꯗꯨꯅ ꯅꯤꯄꯥ ꯃꯆꯥ ꯑꯗꯨꯗ ꯄꯤꯔꯝꯃꯤ꯫ ꯑꯁꯨꯝꯅ ꯍꯥꯏꯔꯝꯃꯤ, "ꯁꯤ ꯑꯣꯏꯅ ꯊꯛꯄꯤꯔꯣ"꯫ ꯅꯤꯄꯥ ꯃꯆꯥ ꯑꯗꯨꯅꯁꯨ ꯌꯥꯝꯅ ꯍꯔꯥꯎꯅ ꯃꯤꯀꯨꯞ ꯐꯥꯗꯨꯅ ꯁꯪꯒꯣꯝ ꯒꯤꯂꯥꯁ ꯑꯗꯨ ꯊꯛꯈꯤ ꯑꯃꯁꯨꯡ ꯃꯍꯥꯛꯀꯤ ꯑꯔꯥꯝ ꯈꯧꯔꯥꯡꯕ ꯄꯨꯝꯅꯃꯛ ꯀꯣꯛꯈꯤ ꯑꯃꯁꯨꯡ ꯃꯕꯨꯛꯅꯤꯡꯗ ꯈꯟꯈꯤ, ꯅꯣꯡꯃ ꯅꯠꯇ꯭ꯔꯒ ꯅꯣꯡꯃꯗꯤ ꯃꯍꯥꯛꯀꯤ ꯁꯣꯏꯗꯅ ꯃꯇꯦꯡ ꯄꯥꯡꯕ ꯉꯝꯕ ꯊꯣꯛꯂꯕꯗꯤ ꯃꯍꯥꯛꯀꯤ ꯃꯇꯦꯡ ꯁꯣꯏꯗꯅ ꯄꯥꯡꯒꯅꯤ ꯍꯥꯏꯗꯨꯅ꯫ ꯑꯁꯨꯝꯅ ꯕꯣꯔ ꯄꯤꯔꯝꯂꯒ ꯅꯤꯄꯥ ꯃꯆꯥ ꯑꯗꯨ ꯃꯌꯨꯝ ꯃꯥꯏꯀꯩ ꯄꯥꯡꯗꯨꯅ ꯂꯥꯛꯈꯤ꯫ ꯃꯇꯝꯒꯤ ꯏꯆꯦꯜꯅ ꯅꯣꯡꯃꯒꯤ ꯍꯧꯈꯤꯕꯅ ꯅꯤꯄꯥ ꯃꯆꯥ ꯑꯗꯨꯅ ꯍꯣꯠꯅꯖꯃꯟ ꯑꯃꯗꯤ ꯃꯍꯥꯛꯀꯤ ꯕꯨꯙꯤ ꯂꯧꯁꯤꯡꯒꯤ ꯃꯇꯨꯡ ꯏꯟꯅ ꯃꯍꯥꯛ ꯑꯆꯧꯕ ꯗꯣꯛꯇꯔ ꯑꯃꯈꯛ ꯑꯣꯏꯔꯝꯃꯤ꯫ ꯃꯍꯥꯛꯀꯤ ꯆꯥꯎꯔꯕ ꯁꯍꯔ ꯑꯗꯨꯒꯤ ꯈ꯭ꯋꯥꯏꯗꯒꯤ ꯃꯃꯤꯡ ꯆꯠꯄ ꯍꯣꯁꯄꯤꯇꯥꯜ ꯑꯃꯗ ꯃꯍꯥꯛ ꯄꯨꯕ ꯌꯥꯎꯔꯝꯃꯤ꯫ ꯑꯃꯔꯣꯝꯗꯅ ꯃꯍꯥꯛꯄꯨ ꯁꯪꯒꯣꯝ ꯄꯤꯊꯛꯄꯤꯈ꯭ꯔꯤꯕꯤ ꯅꯨꯄꯤ ꯃꯆꯥ ꯑꯗꯨ ꯌꯥꯝꯅ ꯇꯝꯊꯤꯕ ꯂꯩꯅꯥ ꯑꯃꯈꯛ ꯅꯥꯗꯨꯅ ꯃꯍꯥꯛꯀꯤ ꯈꯨꯡꯒꯪꯒꯤ ꯍꯣꯁꯄꯤꯇꯥꯜꯗꯒꯤ ꯔꯤꯐꯔ ꯇꯧꯗꯨꯅ ꯈ꯭ꯋꯥꯏꯗꯒꯤ ꯆꯥꯎꯕ ꯅꯤꯄꯥ ꯃꯆꯥ ꯑꯗꯨꯅ ꯄꯨꯕ ꯌꯥꯎꯔꯤꯕ ꯍꯣꯁꯄꯤꯇꯥꯜ ꯑꯗꯨꯗ ꯃꯍꯥꯛ ꯑꯦꯗꯃꯤꯠ ꯇꯧꯔꯝꯃꯤ꯫ ꯑꯁꯨꯝꯅ ꯅꯨꯄꯤ ꯃꯆꯥ ꯑꯗꯨ ꯑꯣꯄꯔꯦꯁꯟ ꯌꯥꯎꯅ ꯑꯇꯩ ꯂꯩꯅꯥ ꯀꯌꯥ ꯂꯥꯌꯦꯡꯕ ꯃꯇꯨꯡꯗ ꯃꯍꯥꯛ ꯅꯥꯕ ꯐꯔꯝꯃꯤ ꯑꯃꯁꯨꯡ ꯗꯤꯁꯆꯥꯔꯖ ꯇꯧꯅꯕꯒꯤ ꯁꯦꯝ ꯁꯥꯅꯕ ꯗꯣꯛꯇꯔꯅ ꯍꯥꯏꯔꯛꯑꯝꯃꯤ ꯑꯃꯁꯨꯡ ꯃꯍꯥꯛꯀꯤ ꯄꯩꯁꯥꯒꯤ ꯕꯤꯜ ꯑꯗꯨ ꯅꯨꯄꯤ ꯃꯆꯥ ꯑꯗꯨꯗ ꯄꯤꯔꯝꯃꯤ꯫ ꯕꯤꯜ ꯑꯗꯨ ꯌꯦꯡꯂꯕ ꯃꯇꯨꯡꯗ ꯅꯨꯄꯤ ꯃꯆꯥ ꯑꯗꯨ ꯃꯤꯠꯂꯨꯗꯒꯤ ꯄꯤꯔꯥꯡ ꯆꯤꯟꯊꯔꯝꯃꯤ꯫ ꯑꯁꯨꯝꯅ ꯃꯍꯥꯛꯅ ꯇꯥꯔꯝꯃꯤꯕ ꯍꯣꯁꯄꯤꯇꯥꯜꯒꯤ ꯐꯤꯁꯤꯡ ꯑꯗꯨ ꯊꯤꯕ ꯉꯝꯕꯒꯤ ꯃꯄꯥꯡꯒꯜ ꯃꯉꯣꯟꯗ ꯂꯩꯔꯝꯗꯦ ꯑꯃꯁꯨꯡ ꯁꯦꯜ ꯑꯗꯨ ꯆꯥꯎꯃꯟꯈꯤꯕꯅ ꯃꯍꯥꯛꯅ ꯀꯩꯗꯧꯉꯩꯗꯁꯨ ꯊꯤꯕ ꯉꯝꯂꯔꯣꯏ ꯍꯥꯏꯅ ꯃꯍꯥꯛꯅ ꯈꯟꯖꯔꯝꯃꯤ ꯑꯃꯁꯨꯡ ꯗꯣꯛꯇꯔ ꯑꯗꯨꯕꯨ ꯃꯍꯥꯛꯅ ꯔꯤꯀ꯭ꯋꯦꯁ ꯇꯧꯔꯝꯃꯤ, "ꯑꯩꯒꯤ ꯕꯤꯜ ꯑꯁꯤ ꯌꯥꯝꯅ ꯌꯥꯝꯃꯟꯈꯔꯦ ꯑꯗꯨꯅ ꯈꯤꯇꯪ ꯇꯥꯕꯤꯅꯕ ꯍꯥꯏꯗꯨꯅ ꯑꯆꯧꯕ ꯗꯣꯛꯇꯔꯁꯤꯡꯗ ꯇꯥꯟꯅꯕꯤꯌꯨ" ꯍꯥꯏꯅ ꯃꯍꯥꯛꯅ ꯔꯤꯀ꯭ꯋꯦꯁ ꯑꯃꯇꯪ ꯇꯧꯊꯣꯔꯝꯃꯤ꯫ ꯗꯣꯛꯇꯔ ꯑꯗꯨꯁꯨ ꯅꯨꯄꯤ ꯃꯆꯥꯗꯨꯒꯤ ꯃꯇꯧ ꯎꯕꯗ ꯅꯨꯡꯉꯥꯏꯇꯗꯨꯅ ꯕꯤꯜ ꯑꯗꯨ ꯑꯃꯨꯛ ꯍꯟꯅ ꯄꯨꯔꯛꯂꯝꯃꯤ ꯑꯃꯁꯨꯡ ꯂꯥꯏꯔꯅ ꯍꯧꯔꯛꯈꯤꯕ ꯌꯥꯝꯅ ꯆꯥꯎꯕ ꯗꯣꯛꯇꯔ ꯑꯗꯨꯒꯤ ꯃꯈꯨꯠꯇ ꯕꯤꯜ ꯑꯗꯨ ꯁꯤꯟꯅꯔꯝꯃꯤ ꯑꯃꯁꯨꯡ ꯃꯍꯥꯛꯅ ꯀꯨꯞꯊꯅ ꯌꯦꯡꯂꯝꯃꯤ꯫ ꯃꯍꯥꯛꯅ ꯈꯪꯂꯛꯈꯤ, ꯅꯨꯄꯤ ꯃꯆꯥ ꯑꯗꯨ ꯅꯣꯡꯃꯒꯤ ꯅꯨꯃꯤꯠ ꯑꯃꯗ ꯃꯍꯥꯛꯅ ꯌꯥꯝꯅ ꯃꯕꯨꯛꯅꯤꯡ ꯋꯥꯅ ꯑꯔꯥꯝ ꯈꯧꯔꯥꯡꯕ ꯅꯨꯃꯤꯠ ꯑꯃꯗ ꯁꯪꯒꯣꯝ ꯒꯤꯂꯥꯁ ꯑꯃ ꯄꯤꯊꯛꯄꯤꯗꯨꯅ ꯃꯍꯥꯛꯀꯤ ꯄꯨꯟꯁꯤꯕꯨ ꯀꯜꯂꯛꯈꯤꯕꯤ ꯃꯤꯁꯛ ꯑꯗꯨꯅꯤ ꯍꯥꯏꯅ꯫ ꯗꯣꯛꯇꯔ ꯑꯗꯨꯅ ꯃꯍꯥꯛꯀꯤ ꯕꯤꯜ ꯑꯗꯨꯗ "ꯐ꯭ꯔꯤ ꯄꯦꯗ" ꯍꯥꯏꯅ ꯊꯥꯔꯒ ꯆꯦꯖꯦꯠ ꯑꯃꯈꯛꯇ ꯋꯥꯍꯩ ꯈꯔ ꯏꯔꯒ ꯃꯍꯥꯛꯅ ꯅꯔꯁ ꯑꯗꯨꯗ ꯑꯃꯨꯛ ꯍꯟꯅ ꯅꯨꯄꯤ ꯃꯆꯥ ꯑꯗꯨꯗ ꯄꯤꯅꯕ ꯍꯥꯏꯈꯤ꯫ ꯅꯔꯁ ꯑꯗꯨꯅ ꯆꯦ ꯑꯗꯨ ꯄꯦꯁꯦꯟ ꯑꯣꯏꯔꯤꯕꯤ ꯅꯨꯄꯤ ꯃꯆꯥ ꯑꯗꯨꯗ ꯄꯤꯔꯝꯈꯤ ꯑꯃꯁꯨꯡ ꯅꯨꯄꯤ ꯃꯆꯥ ꯑꯗꯨꯅ ꯌꯥꯝꯅ ꯀꯨꯞꯊꯅ ꯄꯥꯔꯝꯈꯤ ꯑꯃꯁꯨꯡ "ꯐ꯭ꯔꯤ ꯄꯦꯗ" ꯍꯥꯏꯅ ꯊꯥꯔꯒ ꯆꯦꯖꯦꯠ ꯃꯆꯥ ꯑꯃꯈꯛ ꯌꯣꯝꯂꯤꯕꯗꯨ ꯃꯍꯥꯛꯅ ꯑꯃꯨꯛ ꯐꯥꯛꯇꯣꯛꯇꯨꯅ ꯌꯦꯡꯈꯤ꯫
ꯁꯦꯖꯦꯠ ꯑꯗꯨꯗ ꯑꯁꯨꯝꯅ ꯏꯔꯝꯃꯤ ꯅꯍꯥꯛꯀꯤ ꯃꯃꯜ ꯌꯥꯝꯂꯕ ꯁꯪꯒꯣꯝ ꯒꯤꯂꯥꯁ ꯑꯃꯅ ꯆꯍꯤ ꯈꯔꯒꯤ ꯃꯃꯥꯡꯗ ꯅꯍꯥꯛꯀꯤ ꯍꯣꯁꯄꯤꯇꯥꯜꯒꯤ ꯐꯤ ꯑꯗꯨ ꯄꯦꯗ ꯇꯧꯈ꯭ꯔꯕꯅꯤ ꯍꯥꯏꯅ꯫ ꯌꯥꯝꯅ ꯇꯦꯟꯕ ꯋꯥꯔꯤ ꯃꯆꯥ ꯑꯁꯤꯅ ꯁꯣꯝꯒꯤ ꯁꯥꯡꯂꯕ ꯄꯨꯟꯁꯤꯗ ꯀꯔꯤꯒꯨꯝꯕ ꯈꯔꯗꯤ ꯁꯣꯏꯗꯅ ꯇꯝꯕꯤꯔꯝꯒꯅꯤ ꯈꯜꯂꯤ꯫ ꯋꯥꯐꯝꯁꯤꯡ ꯑꯁꯤꯒ ꯂꯣꯏꯅꯅ ꯑꯣꯏ ꯃꯩꯇꯩꯅ ꯑꯔꯣꯏꯕꯗ ꯊꯝꯖꯅꯤꯡꯕꯗꯤ ꯁꯣꯝꯅ ꯍꯤꯡꯂꯤꯉꯩ ꯄꯨꯟꯁꯤꯗ ꯑꯐꯕ ꯅꯨꯡꯉꯥꯏ ꯌꯥꯏꯐꯕ ꯊꯕꯛ ꯈꯔ ꯇꯧꯕꯤꯔꯝꯃꯨ꯫ ꯁꯪꯁꯥꯔꯁꯤꯗ ꯂꯩꯔꯤꯕ ꯃꯤꯄꯨꯝ ꯈꯨꯗꯤꯡꯃꯛꯅ ꯑꯗꯣꯝꯒꯤ ꯃꯇꯧ ꯇꯝꯕ ꯄꯥꯝꯖꯅꯕꯒꯤꯗꯃꯛ ꯇꯦꯛ ꯀꯤꯌꯔ, ꯒꯨꯗ ꯕꯥꯏ꯫